ꯃꯌꯥꯝ ꯈꯨꯔꯨꯝꯖꯔꯤ꯫ ꯑꯗꯨꯅ ꯌꯦꯡꯕꯤꯔꯤꯕꯁꯦ ꯏꯝꯄꯦꯛ ꯅ꯭ꯌꯨꯁꯅꯤ꯫ ꯔꯥꯖ ꯅꯣꯡꯊꯣꯡꯕꯝ꯫ ꯃꯅꯨꯡ ꯍꯨꯠꯅ ꯍꯥꯏꯔꯤꯕ 360 Degree Analysis of News and Eventsꯇ ꯃꯌꯥꯝꯕꯨ ꯇꯔꯥꯝꯅ ꯑꯣꯛꯆꯔꯤ꯫ ꯉꯔꯥꯡ ꯑꯣꯛꯇꯣꯕꯔꯒꯤ ꯇꯥꯡ 17 ꯑꯁꯤ ꯅꯦꯁꯅꯦꯜ ꯍ꯭ꯌꯨꯃꯟ ꯔꯥꯏꯠꯁ ꯀꯃꯤꯁꯟꯅ ꯄ꯭ꯔꯦꯁ ꯔꯤꯂꯤꯖ ꯑꯃ ꯊꯥꯗꯣꯛꯏ ꯍꯥꯏꯕ ꯇꯥꯔꯦ꯫ ꯍꯥꯏꯔꯤꯕ ꯄ꯭ꯔꯦꯁ ꯔꯤꯂꯤꯖ ꯑꯁꯤꯒꯤ ꯃꯇꯨꯡ ꯏꯟꯅ ꯍꯧꯈꯤꯕ ꯑꯣꯒꯁꯀꯤ ꯇꯥꯡ 30 ꯑꯃꯗꯤ ꯁꯦꯞꯇꯦꯝꯕꯔꯒꯤ ꯇꯥꯡ 12ꯗ ꯐꯝꯈꯤꯕ NHRCꯒꯤ ꯃꯤꯐꯝꯅ ꯂꯧꯈꯤꯕ ꯗꯤꯁꯤꯖꯟꯒꯤ ꯃꯇꯨꯡ ꯏꯟꯅ ꯃꯅꯤꯄꯨꯔ ꯂꯩꯉꯥꯛꯇ ꯑꯦꯛꯁꯟ ꯇꯦꯀꯟ ꯔꯤꯄꯣꯔꯠ ꯍꯥꯏꯕ ꯇꯥꯔꯦ, ꯃꯅꯤꯄꯨꯔ ꯂꯩꯉꯥꯛꯅ ꯀꯔꯤ ꯍꯧꯖꯤꯛ ꯂꯩꯔꯤꯕ ꯏꯔꯥꯡ ꯑꯁꯤꯒꯤ ꯇꯣꯉꯥꯟ ꯇꯣꯉꯥꯟꯕ ꯔꯤꯂꯤꯐ ꯀꯦꯝꯞꯇꯒꯤ ꯍꯧꯔꯒ ꯄꯤꯁ ꯕꯤꯜꯗꯤꯡ ꯃꯦꯖꯔꯒꯤ ꯃꯇꯥꯡꯗ ꯃꯌꯥꯝꯁꯤꯒꯤ ꯀꯔꯤ ꯀꯔꯤ ꯅꯠꯇ꯭ꯔꯒ ꯂꯣ ꯑꯦꯟ ꯑꯣꯔꯗꯔꯒꯤ ꯃꯇꯥꯡꯗ ꯀꯔꯤꯒꯤ ꯊꯕꯛ ꯊꯧꯔꯝꯁꯤꯡ ꯂꯧꯈꯠꯄ ꯂꯩꯔꯦ, ꯑꯦꯛꯁꯟ ꯇꯦꯀꯟ ꯔꯤꯄꯣꯔꯠꯇꯨ ꯄꯤꯈꯠꯂꯛꯎ ꯍꯥꯏꯗꯅ ꯃꯅꯤꯄꯨꯔ ꯂꯩꯉꯥꯛꯀꯤ ꯃꯥꯏꯀꯩꯗꯒꯤ ꯄꯤꯈꯠꯂꯛꯑꯦ ꯍꯥꯏꯔꯦ꯫ ꯄꯤꯈꯠꯂꯛꯄ ꯃꯇꯝꯁꯤꯗ ꯃꯔꯨꯑꯣꯏꯕ ꯄꯣꯏꯟ ꯅꯤꯄꯥꯟ ꯆꯤꯊꯔꯦ꯫ ꯍꯥꯏꯔꯤꯕ ꯅꯤꯄꯥꯟꯁꯤꯡ ꯑꯗꯨ ꯅꯤꯡꯊꯤꯅ ꯀ꯭ꯂꯤꯌꯔꯂꯤ ꯁ꯭ꯄꯦꯜ ꯑꯥꯎꯠ ꯇꯧꯔꯒ ꯔꯤꯄꯣꯔꯠ ꯑꯃꯨꯛ ꯄꯤꯔꯛꯎ ꯍꯥꯏꯗꯅ ꯉꯔꯥꯡ ꯊꯣꯛꯂꯛꯏꯕ ꯄ꯭ꯔꯦꯁ ꯅꯣꯠ ꯑꯁꯤꯗ ꯑꯃꯨꯛ ꯄꯜꯂꯛꯏ ꯍꯥꯏꯕ ꯇꯥꯔꯦ꯫ ꯑꯗꯨꯒ ꯍꯟꯗꯛ ꯍꯥꯏꯔꯤꯕ ꯑꯩꯈꯣꯏꯒꯤ ꯔꯤꯄꯣꯔꯠꯁꯦ ꯊꯥꯔꯛꯅꯕꯒꯤꯗꯃꯛꯇ ꯍꯥꯏꯔꯤꯁꯤ ꯑꯩꯈꯣꯏꯒꯤ ꯃꯤꯅꯤꯁꯇꯔ ꯑꯣꯐ ꯍꯣꯝ ꯑꯐꯤꯌꯔꯁꯇ ꯑꯃ ꯍꯥꯏꯔꯦ, ꯍꯥꯏꯗꯤ ꯁꯦꯟꯇ꯭ꯔꯦꯜ ꯒꯚꯔꯟꯃꯦꯟꯠ ꯑꯃ ꯍꯥꯏꯔꯦ, ꯑꯗꯨꯒ ꯁ꯭ꯇꯦꯠ ꯒꯚꯔꯟꯃꯦꯟꯠꯒꯤꯅ DGP ꯑꯃꯗꯤ ꯆꯤꯐ ꯁꯦꯀ꯭ꯔꯦꯇꯔꯤ ꯑꯅꯤꯗ ꯑꯦꯗ꯭ꯔꯦꯁ ꯇꯧꯔꯒ ꯍꯥꯏꯔꯤꯕ ꯑꯦꯛꯁꯟ ꯇꯦꯀꯟ ꯔꯤꯄꯣꯔꯠꯁꯦ ꯊꯥꯔꯣ ꯍꯥꯏꯕꯅꯤ꯫ ꯑꯗꯨ ꯑꯦꯛꯁꯟ ꯇꯦꯀꯟ ꯔꯤꯄꯣꯔꯠꯁꯦ ꯅꯤꯄꯥꯟꯗꯅꯤ, ꯄꯣꯏꯟ ꯅꯤꯄꯥꯟꯗ ꯊꯥꯔꯣ ꯍꯥꯏꯕꯗꯨ, ꯑꯗꯨ ꯄꯣꯏꯟ ꯅꯤꯄꯥꯟꯁꯤꯒꯤ ꯃꯅꯨꯡꯗ ꯍꯟꯖꯟ ꯍꯟꯖꯟꯅ ꯄꯜꯂꯤꯕ ꯄꯣꯏꯟ ꯑꯃꯈꯛ ꯍꯥꯏꯕ ꯇꯥꯔꯒꯗꯤ ꯃꯅꯤꯄꯨꯔꯗ ꯂꯩꯔꯤꯕ ꯚꯥꯏꯂꯦꯟꯁ ꯍꯥꯏꯕ ꯇꯥꯔꯦ, ꯚꯥꯏꯂꯦꯟꯁ ꯃꯁꯤꯒꯤ ꯂꯣꯏꯁꯤꯟꯅꯕꯒꯤꯗꯃꯛꯇ ꯄꯤꯁ ꯕꯤꯜꯗꯤꯡ ꯃꯦꯖꯔꯁꯤ ꯂꯩꯉꯥꯛꯅ ꯀꯔꯤ ꯀꯔꯤ ꯄꯥꯏꯈꯠꯂꯕꯒꯦ ꯃꯗꯨ ꯀ꯭ꯂꯤꯌꯔꯂꯤ ꯁ꯭ꯄꯦꯜ ꯑꯥꯎꯠ ꯇꯧ, ꯀꯔꯤ ꯀꯔꯤ ꯁ꯭ꯇꯦꯞ ꯄꯥꯏꯈꯠꯂꯕꯒꯦ ꯀ꯭ꯂꯤꯌꯔꯂꯤ ꯁ꯭ꯄꯦꯜ ꯑꯥꯎꯠ ꯇꯧꯔꯒ ꯃꯗꯨ ꯊꯥꯒꯠꯄꯤꯔꯛꯎ ꯍꯥꯏꯕꯒꯤ ꯋꯥꯐꯝꯁꯦ ꯄꯜꯂꯦ ꯍꯥꯏꯕ ꯇꯥꯔꯦ꯫ ꯑꯗꯨꯅ ꯑꯇꯣꯞꯄ ꯃꯔꯝꯁꯤꯡ ꯄꯜꯂꯤꯁꯤꯡ ꯑꯁꯤꯅ ꯔꯤꯂꯤꯐ ꯑꯃꯗꯤ ꯔꯤꯍꯦꯕꯤꯂꯤꯇꯦꯁꯟ, ꯃꯈꯣꯏꯅ ꯆꯥꯔꯤꯕ ꯆꯤꯟꯖꯥꯛꯁꯤꯡ ꯑꯗꯨ ꯅ꯭ꯌꯨꯇ꯭ꯔꯤꯁꯤꯌꯁ ꯑꯣꯏꯕ꯭ꯔꯥ ꯑꯣꯏꯗꯕ꯭ꯔꯥ, ꯁ꯭ꯇꯦꯟꯗꯔꯗꯀꯤ ꯃꯇꯨꯡ ꯏꯟꯅ ꯄꯤꯔꯤꯕ꯭ꯔꯥ ꯄꯤꯗ꯭ꯔꯤꯕ꯭ꯔꯥ, ꯑꯗꯨꯒ ꯃꯍꯩꯔꯣꯏꯁꯤꯡꯒꯤ, ꯍꯥꯏꯗꯤ ꯔꯤꯂꯤꯐ ꯀꯦꯝꯞꯇ ꯂꯩꯔꯤꯕ ꯃꯍꯩꯔꯣꯏꯁꯤꯡꯒꯤ ꯁ꯭ꯀꯨꯂꯤꯡ ꯑꯃꯗꯤ ꯑꯦꯖꯨꯀꯦꯁꯟ ꯂꯦꯞꯍꯟꯗꯅꯕ ꯀꯔꯤ ꯀꯔꯤ ꯃꯦꯖꯔꯁꯤꯡ ꯄꯥꯏꯈꯠꯂꯦ ꯍꯥꯏꯕꯅꯆꯤꯡꯕꯒꯤ ꯃꯇꯥꯡꯗ, ꯑꯗꯨꯒ ꯍꯦꯜꯊ ꯑꯦꯟ ꯃꯦꯟꯇꯦꯜ ꯍꯦꯜꯊꯀꯤ ꯃꯇꯥꯡꯗ ꯀꯔꯤ ꯀꯔꯤ ꯊꯕꯛ ꯊꯧꯔꯝꯁꯤꯡ ꯄꯥꯏꯈꯠꯂꯤꯕꯒꯦ ꯍꯥꯏꯕꯅꯆꯤꯡꯕꯒꯤ ꯃꯇꯥꯡꯁꯤꯗ ꯔꯤꯄꯣꯔꯠꯁꯦ ꯄꯤꯈꯠꯂꯛꯎ ꯍꯥꯏꯕꯅꯤ꯫ ꯑꯗꯨꯒ ꯃꯈꯣꯏꯒꯤ ꯔꯤꯂꯤꯐ ꯀꯦꯝꯞꯇ ꯂꯩꯔꯤꯕ ꯃꯤꯌꯥꯝꯁꯤꯡ ꯑꯁꯤꯒꯤ ꯃꯈꯣꯏꯒꯤ ꯂꯥꯏꯚꯂꯤꯍꯨꯗ ꯍꯥꯏꯕ ꯇꯥꯔꯦ, ꯁꯦꯟꯊꯣꯛ ꯂꯝꯕꯤ ꯑꯃ ꯁꯦꯝꯅꯕꯒꯤꯗꯃꯛꯇ ꯂꯩꯉꯥꯛꯅ ꯀꯔꯤ ꯀꯔꯤ ꯄꯥꯏꯈꯠꯂꯕꯒꯦ, ꯑꯦꯝꯄ꯭ꯂꯣꯏꯃꯦꯟꯠ ꯄꯤꯕ ꯂꯩꯔꯕ꯭ꯔꯥ, ꯀꯔꯤ ꯀꯔꯤ ꯃꯦꯖꯔꯁꯤꯡ ꯄꯥꯏꯈꯠꯂꯕꯒꯦ, ꯑꯗꯨꯒ ꯑꯩꯈꯣꯏ ꯀꯣꯝꯄꯦꯟꯁꯦꯁꯟ ꯐꯪꯒꯗꯕꯁꯤꯡ ꯑꯗꯨꯒꯤꯗꯃꯛꯇꯗꯤ ꯀꯔꯤ ꯀꯔꯤ ꯃꯃꯤꯡ ꯃꯊꯥꯁꯤꯡ ꯂꯧꯈꯠꯄ ꯂꯩꯔꯕ꯭ꯔꯥ ꯃꯣꯏꯒꯤ ꯀꯤꯟꯁꯤꯡ ꯑꯗꯨꯒꯤ ꯍꯥꯏꯕꯅꯆꯤꯡꯕ, ꯑꯗꯨꯒ ꯑꯩꯈꯣꯏꯒꯤ ꯀꯝꯄꯦꯁꯅꯦꯠ ꯑꯦꯝꯄ꯭ꯂꯣꯏꯃꯦꯟꯠ ꯍꯥꯏꯕ ꯇꯥꯔꯦ, ꯂꯩꯈꯤꯗꯕ ꯏꯃꯨꯡꯒꯤ ꯃꯤꯑꯣꯏꯁꯤꯡꯗ ꯄꯤꯕ, ꯑꯩꯈꯣꯏ ꯃꯌꯥꯝꯅꯗꯤ ꯗꯥꯏ ꯏꯟ ꯍꯥꯔꯅꯦꯁꯀ ꯍꯥꯏꯕ ꯑꯗꯨꯝꯕꯒꯤ ꯃꯑꯣꯡꯗ ꯑꯩꯈꯣꯏ ꯂꯩꯈꯤꯗ꯭ꯔꯕꯁꯤꯡꯒꯤ ꯃꯍꯨꯠꯇ ꯄꯤꯕ ꯌꯥꯕ ꯊꯕꯛꯁꯤꯡ ꯀꯅꯥ ꯀꯅꯥꯒꯤ ꯄꯤꯕ ꯂꯩꯔꯦ ꯍꯥꯏꯕꯅꯆꯤꯡꯕꯒꯤ ꯔꯤꯄꯣꯔꯠꯁꯦ ꯅꯤꯡꯊꯤꯅ ꯊꯥꯒꯠꯂꯨ ꯍꯥꯏ꯫ ꯑꯗꯨꯕꯨ ꯃꯌꯥꯝꯁꯤꯒꯤ ꯃꯔꯛꯇ ꯑꯅꯤꯔꯛ ꯄꯜꯂꯤꯕꯁꯤ ꯀꯩꯅꯣ ꯍꯥꯏꯕꯗ, ꯄꯤꯁ building measures for rival communities, ꯈꯠꯅꯔꯤꯕ community ꯑꯅꯤꯁꯤꯡꯒꯤ ꯃꯔꯛꯇ ꯄꯤꯁ ꯕꯤꯜꯗꯤꯡ ꯃꯦꯖꯔꯁꯦ ꯑꯣꯔꯒꯅꯥꯏꯖ ꯇꯧꯔꯕ꯭ꯔꯥ ꯍꯥꯏꯕꯒꯤ ꯋꯥꯐꯝꯁꯤꯃ ꯍꯪꯉꯛꯏ꯫ ꯑꯗꯨꯒ ꯑꯔꯣꯏꯕ ꯑꯃꯒ ꯍꯥꯏꯁꯦ, steps taken for bringing the peace be clearly spell out. ꯍꯥꯏꯔꯤꯕ ꯄꯤꯁ ꯄꯨꯔꯛꯅꯕꯒꯤꯗꯃꯛꯇ ꯂꯧꯈꯠꯄ ꯁ꯭ꯇꯦꯞꯁꯤꯡ ꯑꯗꯨ ꯅꯤꯡꯊꯤꯅ ꯀ꯭ꯂꯤꯌꯔꯂꯤ ꯁ꯭ꯄꯦꯜ ꯑꯥꯎꯠ ꯇꯧꯔꯒ ꯔꯤꯄꯣꯔꯠꯁꯦ ꯄꯤꯔꯛꯎ ꯍꯥꯏꯕꯒꯤ ꯋꯥꯐꯝꯗꯨꯅꯤ꯫ ꯑꯗꯨꯅ ꯉꯁꯤ ꯈꯟꯅꯖꯒꯗꯧꯔꯤꯕ ꯑꯁꯤ ꯍꯥꯏꯔꯤꯕ ꯇꯣꯉꯥꯟ ꯇꯣꯉꯥꯟꯕ ꯑꯦꯔꯤꯌꯥꯁꯤꯡ ꯑꯁꯤꯗ ꯂꯩꯉꯥꯛꯅ ꯀꯔꯤ ꯀꯔꯤ ꯈꯣꯡꯊꯥꯡꯁꯤꯡ ꯄꯥꯏꯈꯠꯂꯕꯒꯦ ꯍꯥꯏꯕꯒꯤ ꯔꯤꯄꯣꯔꯠꯇꯨꯗ ꯃꯔꯨ ꯑꯣꯏꯅ ꯄꯤꯁ ꯕꯤꯜꯗꯤꯡꯒꯤꯗꯃꯛꯇ, ꯚꯥꯏꯑꯣꯂꯦꯟꯁ ꯂꯣꯏꯁꯤꯟꯅꯕꯒꯤꯗꯃꯛꯇ ꯀꯔꯤ ꯀꯔꯤ ꯈꯣꯡꯊꯥꯡꯁꯤꯡ ꯂꯧꯈꯠꯂꯕꯒꯦ, ꯀꯔꯤ ꯀꯔꯤ ꯑꯦꯛꯁꯟ ꯇꯦꯀꯟ ꯂꯩꯔꯕꯒꯦ ꯍꯥꯏꯕꯒꯤ ꯔꯤꯄꯣꯔꯠꯁꯤꯡ ꯄꯤꯈꯠꯂꯛꯎ ꯍꯥꯏꯗꯅ ꯅꯦꯁꯅꯦꯜ ꯍ꯭ꯌꯨꯃꯟ ꯔꯥꯏꯠ ꯀꯃꯤꯁꯟꯅ ꯀꯧꯔꯤꯕ ꯑꯁꯤꯒꯤ ꯃꯇꯥꯡꯗ ꯀꯔꯤ ꯀꯔꯤ ꯍꯧꯖꯤꯛ ꯐꯥꯎꯕꯗ ꯄꯥꯏꯈꯠꯄ ꯌꯥꯕꯒꯦ, ꯄꯥꯏꯈꯠꯂꯕꯒꯦ, ꯄꯥꯏꯈꯠꯇꯅ ꯂꯩ, ꯍꯧꯖꯤꯛ ꯃꯤꯌꯥꯝꯅꯗꯤ ꯀꯩꯝꯇ ꯄꯥꯏꯈꯠꯇꯅ ꯂꯩ, ꯃꯅꯤꯄꯨꯔ ꯂꯩꯉꯥꯛꯅ ꯀꯔꯤꯕꯨ ꯇꯧꯔꯤꯒꯦ ꯍꯥꯏꯕꯒꯤ ꯋꯥꯍꯪ ꯍꯪꯉꯤ꯫ ꯑꯦꯁ ꯐꯥꯔ ꯑꯦꯁ ꯑꯩꯈꯣꯏꯒꯤ ꯄꯤꯁ ꯄꯨꯔꯛꯅꯕꯒꯤꯗꯃꯛꯇꯗꯤ ꯀꯩꯝꯇ ꯇꯧꯕ ꯂꯩꯇꯦ ꯍꯥꯏꯕꯒꯤ ꯃꯤꯌꯥꯝꯅ ꯄꯦꯟꯅꯗꯕ ꯂꯩ꯫ ꯃꯔꯝ ꯑꯗꯨꯅ ꯍꯧꯖꯤꯛ ꯅꯦꯁꯅꯦꯜ ꯍ꯭ꯌꯨꯃꯟ ꯔꯥꯏꯠ ꯀꯃꯤꯁꯟꯅ ꯏꯟꯇꯔꯚꯤꯟ ꯇꯧꯔꯛꯏꯕ ꯑꯗꯨꯒ ꯃꯁꯤꯒꯤ ꯑꯦꯛꯁꯟ ꯇꯦꯀꯟ ꯔꯤꯄꯣꯔꯠ ꯊꯥꯒꯠꯂꯨ ꯍꯥꯏꯕꯒꯤ ꯃꯇꯥꯡꯁꯤꯗ ꯈꯟꯅ ꯅꯩꯅꯕꯒꯤꯗꯃꯛꯇ ꯉꯁꯤ ꯏꯝꯄꯦꯛ ꯅ꯭ꯌꯨꯁꯀꯤ ꯃꯅꯨꯡ ꯍꯨꯠꯅꯒꯤ ꯊꯧꯔꯝꯗ ꯂꯦꯡꯁꯤꯟꯗꯨꯅ ꯂꯩꯕꯤꯔꯤꯕꯁꯤ, joining us tonight on ꯃꯅꯨꯡ ꯍꯨꯠꯅ, ꯃꯅꯤꯄꯨꯔ ꯍ꯭ꯌꯨꯃꯟ ꯔꯥꯏꯠꯁ ꯀꯃꯤꯁꯟꯒꯤ ꯍꯥꯟꯅꯒꯤ ꯐꯣꯔꯃꯔ ꯑꯦꯛꯇꯤꯡ ꯆꯦꯌꯔꯄꯔꯁꯟ ꯑꯗꯨꯒ ꯍꯧꯖꯤꯛ ꯍꯧꯖꯤꯛꯅ ꯁꯤꯇꯤꯖꯟ ꯐꯣꯔ ꯖꯁꯇꯤꯁ ꯃꯅꯤꯄꯨꯔꯒꯤ ꯆꯦꯌꯔꯃꯦꯟꯁꯨ ꯑꯣꯏꯕꯤꯔꯤꯕ ꯁꯤꯅꯤꯌꯔ ꯑꯦꯗꯚꯣꯀꯦꯠ ꯑꯣꯖꯥ ꯈꯥꯏꯗꯦꯝ ꯃꯅꯤꯅꯤ꯫ ꯑꯍꯥꯟꯕꯗ ꯑꯣꯖꯥ ꯃꯅꯤꯕꯨ ꯇꯔꯥꯝꯅ ꯑꯣꯛꯆꯔꯤ꯫ Welcome to the show. Appreciate you joining. Also joining us, International Peace and Social Advancement, ꯏꯞꯁꯥ ꯃꯅꯤꯄꯨꯔꯒꯤ ꯚꯥꯏꯁ ꯄ꯭ꯔꯁꯤꯗꯦꯟꯠ ꯑꯦꯟ ꯀꯣꯀꯣꯃꯤꯒꯤ ꯁ꯭ꯄꯣꯛꯁꯄꯔꯁꯟꯁꯨ ꯑꯣꯏꯕꯤꯔꯤꯕ ꯈꯨꯔꯥꯏꯖꯝ ꯑꯊꯧꯕꯅꯤ꯫ ꯑꯊꯧꯕꯁꯨ ꯇꯔꯥꯝꯅ ꯑꯣꯛꯆꯔꯤ꯫ Welcome to the show. Appreciate you joining too. And also joining us, Indira Gandhi National Tribal University Regional Campus ꯃꯅꯤꯄꯨꯔꯒꯤ ꯄꯣꯂꯤꯇꯤꯀꯦꯜ ꯁꯥꯏꯟꯁꯀꯤ ꯐꯦꯀꯜꯇꯤ ꯃꯦꯝꯕꯔ ꯗꯣꯛꯇꯔ ꯊꯥꯡꯖꯝ ꯍꯣꯃꯦꯟꯅꯤ꯫ ꯑꯣꯖꯥ ꯍꯣꯃꯦꯟꯕꯨꯁꯨ ꯇꯔꯥꯝꯅ ꯑꯣꯛꯆꯔꯤ꯫ Welcome to the show. Appreciate you joining too. ꯑꯍꯥꯟꯕꯁꯦ ꯑꯩ ꯑꯣꯖꯥ ꯃꯅꯤꯗ ꯂꯥꯛꯆꯒꯦ꯫ ꯑꯣꯖꯥ ꯃꯅꯤ꯫ ꯄꯤꯁ ꯕꯤꯜꯗꯤꯡ ꯃꯦꯖꯔꯁꯦ ꯑꯁꯤ ꯌꯥꯝꯅ ꯁꯣꯟꯈꯔꯦ꯫ ꯑꯣꯀꯦ꯫ ꯁꯨꯡꯂꯩ ꯂꯩꯇꯕꯗꯧꯅ ꯇꯧꯔꯦ꯫ ꯄꯤꯁ ꯃꯦꯀꯤꯡ ꯑꯃ ꯇꯧꯔꯛꯅꯕ ꯍꯣꯠꯅꯕꯗ ꯀꯥꯡꯂꯨꯞ ꯈꯨꯗꯤꯡꯃꯛꯀꯤ ꯃꯤꯑꯣꯏꯁꯤꯡꯒ ꯄꯨꯟꯅ ꯋꯥꯔꯤ ꯁꯥꯕ ꯑꯃ ꯆꯪꯉꯤꯗꯅꯀꯣ꯫ ꯄꯣꯂꯤꯇꯤꯀꯦꯜ ꯗꯥꯏꯂꯣꯒ ꯍꯥꯏꯁꯤꯔꯥ, ꯄꯤꯁ ꯇꯣꯛ ꯍꯥꯏꯒꯦꯔꯥ, whatever the case may be, ꯋꯥꯔꯤ ꯁꯥꯟꯅꯕ ꯑꯃ ꯆꯪꯉꯦꯕ꯫ ꯃꯔꯨꯑꯣꯏꯅ ꯂꯥꯜ ꯑꯁꯤ ꯃꯤꯇꯩꯒ ꯀꯨꯀꯤꯒꯗꯤ ꯑꯣꯏꯅꯗꯤ ꯅꯠꯇꯦ ꯍꯥꯏꯕꯕꯨ ꯍꯧꯖꯤꯛꯇꯤ ꯑꯗꯨ ꯑꯣꯏꯅ ꯄꯨꯊꯣꯛꯑꯦꯕꯀꯣ꯫ ꯍꯥꯟꯅ ꯇꯧꯔꯤꯕꯗꯤ ꯃꯌꯥꯝ ꯄꯨꯝꯅꯃꯛꯅ ꯈꯪꯅꯔꯤꯕꯗꯤ ꯃꯄꯥꯟꯗꯒꯤ ꯆꯪꯉꯛꯄ ꯀꯨꯀꯤ ꯂꯝꯍꯦꯟ ꯇꯨꯍꯦꯟꯕ, ꯑꯗꯨꯒ ꯗ꯭ꯔꯒꯀꯤ ꯕꯤꯖꯤꯅꯦꯁ ꯇꯧꯕ ꯅꯥꯔꯀꯣ ꯇꯦꯔꯣꯔꯤꯁ ꯀꯥꯡꯕꯨ, ꯑꯗꯨꯒ ꯂꯣꯏꯅꯅ ꯑꯩꯈꯣꯏꯒꯤ ꯍꯥꯟꯅ ꯂꯩꯕ ꯃꯅꯤꯄꯨꯔ ꯃꯅꯨꯡꯒꯤ ꯀꯨꯀꯤ ꯑꯣꯏꯔꯒꯁꯨ ꯃꯄꯥꯟꯒꯤ ꯃꯤꯅ ꯆꯦꯌꯔꯃꯦꯟ ꯑꯣꯏꯕ ꯁꯨꯗ ꯌꯥꯎꯔꯤꯕ ꯀꯥꯡꯕꯨ ꯑꯁꯤꯅ ꯇꯧꯔꯒ ꯁꯦꯄꯔꯦꯠ ꯑꯦꯗꯃꯤꯅꯤꯁꯇ꯭ꯔꯦꯁꯟ ꯑꯃꯒꯤꯗꯃꯛꯇ ꯃꯁꯤ ꯍꯧꯕꯅꯤ ꯍꯥꯏꯗꯅ, ꯑꯗꯨꯅꯗꯤ the war is not between the Meiteis and Kuki, ꯑꯁꯤꯒꯤ ꯅꯠꯇꯦ ꯍꯥꯏꯗꯅ ꯁꯨꯝ ꯂꯧꯗꯅ ꯂꯥꯛꯄꯅꯦꯕ꯫ ꯑꯣꯏꯁꯨ ꯑꯣꯏꯗꯦꯕ꯫ ꯑꯗꯨꯕꯨ ꯑꯣꯏꯍꯜꯂꯦꯕ ꯅꯝꯗꯅ꯫ ꯍꯥꯏꯗꯤ ꯃꯈꯣꯏꯒꯤ ꯏꯟꯐ꯭ꯂꯨꯌꯦꯟꯁꯅ ꯀꯨꯀꯤ ꯃꯔꯛꯇ ꯌꯥꯝꯅ ꯖꯦꯟꯇꯜꯃꯦꯟ ꯑꯣꯏꯕ, ꯃꯩꯇꯩꯒ ꯁꯝꯅꯅꯤꯡꯕ, ꯑꯃꯠꯇ ꯑꯣꯏꯅ ꯇꯧꯅꯤꯡꯕ ꯃꯤ ꯌꯥꯝꯅ ꯂꯩꯇꯕ ꯅꯠꯇꯦ꯫ ꯕꯠ ꯃꯣꯏꯗꯣ ꯃꯔꯣꯟ ꯊꯣꯛꯄ ꯉꯝꯗ꯭ꯔꯦ, ꯀꯔꯤꯒꯨꯝꯕ ꯈꯨꯗꯣꯝꯕꯤ ꯊꯥꯡꯒꯠꯄ ꯉꯝꯗ꯭ꯔꯦꯕ꯫ ꯃꯔꯝ ꯑꯗꯨꯅ ꯂꯣꯏꯅꯃꯛ ꯏꯟꯐ꯭ꯂꯨꯌꯦꯟꯁ ꯇꯧꯈ꯭ꯔꯦꯕ꯫ ꯂꯥꯏꯛꯋꯥꯏꯁ, ꯃꯩꯇꯩꯒꯤꯗꯤ ꯑꯩꯈꯣꯏ ꯃꯩꯇꯩꯅꯦꯅ ꯍꯥꯏꯕ ꯅꯠꯇꯦ, ꯑꯩꯈꯣꯏꯒꯤꯗꯤ ꯑꯃꯅ ꯀꯟꯇ꯭ꯔꯣꯜ ꯇꯧꯕꯗꯤ ꯌꯥꯔꯣꯏ꯫ ꯀꯔꯤꯒꯤꯅꯣ ꯃꯔꯝ ꯍꯪꯅꯔꯛꯀꯅꯤ, ꯑꯗꯨꯗꯣ ꯒ꯭ꯔꯨꯞ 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 ꯊꯣꯔꯛꯀꯅꯤ꯫ ꯑꯗꯨꯅ ꯑꯩꯈꯣꯏꯅ ꯈꯤꯇꯪ ꯆꯥꯎꯈꯠꯄ ꯖꯥꯇꯤ ꯍꯥꯏꯕꯗꯨ ꯑꯣꯏꯔꯦꯀꯣ꯫ ꯑꯗꯨꯅ ꯑꯗꯨꯒꯨꯝꯕ ꯃꯌꯥꯝꯁꯤ ꯃꯔꯛꯇ ꯃꯩꯇꯩꯒ ꯀꯨꯀꯤꯒ ꯑꯣꯏꯅ ꯇꯧꯅꯕ ꯇꯥꯍꯜꯂꯦ꯫ ꯃꯁꯤ ꯁꯥꯟꯇꯤ ꯄꯨꯔꯛꯅꯕꯒꯤꯗꯃꯛꯇ ꯒꯣꯔꯃꯦꯟꯅ ꯏꯍꯥꯟ ꯍꯥꯟꯅ ꯍꯧꯕꯗꯒꯤ ꯒꯕꯔꯅꯔꯅ ꯆꯤꯌꯥꯔꯃꯦꯟ ꯑꯣꯏꯔꯒ ꯑꯇꯩ ꯑꯇꯩ ꯇꯣꯉꯥꯟꯕ ꯃꯌꯥꯝ ꯃꯤ 51 ꯀꯌꯥꯅꯣ? 51꯫ 51 ꯇꯧꯔ ꯁꯦꯝꯈ꯭ꯔꯦ꯫ ꯑꯗꯨ ꯀꯨꯀꯤꯅ ꯌꯥꯔꯣꯏꯗꯕ ꯃꯤ ꯍꯦꯛ ꯌꯥꯎꯕ, ꯁꯣꯝꯗ ꯃꯩꯇꯩꯅ ꯍꯦꯛ ꯌꯥꯔꯣꯏꯗꯕ ꯃꯤ ꯍꯦꯛ ꯌꯥꯎꯕ꯫ ꯁꯦ, ꯐꯣꯔ ꯑꯦꯛꯖꯥꯝꯄꯜ, ꯑꯩꯈꯣꯏꯅꯗꯤ ꯑꯩꯈꯣꯏ ꯄꯨꯝꯅꯃꯛꯀꯤ ꯆꯤꯐ ꯃꯤꯅꯤꯁꯇꯔꯅ ꯍꯥꯏꯔꯤꯕꯁꯦ ꯀꯨꯀꯤꯅꯗꯤ ꯌꯥꯅꯤꯡꯗꯕ꯫ ꯑꯗꯒꯤ ꯅꯦꯝꯆꯥ ꯀꯤꯞꯒꯦꯟ ꯍꯥꯏꯔꯣ, ꯑꯩꯈꯣꯏꯒꯤ ꯃꯤꯅꯤꯁꯇꯔꯅꯦꯅ ꯂꯧꯖꯔꯒꯁꯨ ꯃꯗꯨ ꯃꯩꯇꯩ ꯏꯆꯤꯜ ꯏꯅꯥꯎꯁꯤꯡꯅ ꯍꯦꯛ ꯌꯥꯅꯤꯡꯗꯕ꯫ ꯃꯁꯤ ꯍꯥꯏꯕꯗ ꯑꯩꯈꯣꯏꯅ ꯃꯅꯨꯡꯒꯤ ꯑꯣꯏꯕ ꯄꯥꯎꯁꯨ ꯌꯥꯝꯅ ꯈꯪꯗꯕꯁꯨ ꯂꯩꯕꯅꯤꯅ, ꯑꯌꯥꯝꯕ ꯑꯩꯈꯣꯏꯅ ꯈꯪꯖꯔꯤꯁꯤ ꯃꯤꯗꯤꯌꯥꯗꯒꯤ ꯐꯪꯖꯕ ꯉꯥꯛꯇꯅꯤ ꯍꯥꯏꯖꯕ ꯇꯥꯔꯦ꯫ ꯑꯗꯨꯕꯨ ꯎꯖꯕ ꯀꯥꯟꯁꯤꯗ ꯉꯁꯥꯏꯒꯤ ꯗꯤꯒ꯭ꯔꯤ ꯑꯣꯐ ꯚꯥꯏꯑꯣꯂꯦꯟꯁꯇꯤ ꯈꯤꯇꯪ ꯍꯟꯊꯔꯛꯄꯗꯧꯅꯗꯤ, ꯑꯣꯖꯥꯅꯁꯨ ꯊꯝꯕꯤꯔꯤꯕ ꯀꯔꯐ꯭ꯌꯨ ꯔꯤꯂꯦꯛꯁ ꯇꯧꯔꯛꯄ, then ꯃꯥꯒꯤ ꯑꯩꯈꯣꯏꯒꯤ ꯐ꯭ꯔꯤꯀ꯭ꯋꯦꯟꯁꯤ ꯑꯣꯐ ꯐꯥꯌꯔꯤꯡ ꯍꯥꯏꯖꯕ ꯇꯥꯔꯦ, ꯑꯗꯨꯁꯨ ꯈꯔ ꯑꯗꯨꯝ ꯍꯟꯊꯔꯛꯄꯗꯧꯅ, ꯃꯗꯨꯃꯛꯇꯅ ꯀꯥꯞꯇꯦ ꯍꯥꯏꯕꯗꯤ ꯅꯠꯇꯦ, ꯌꯥꯝꯅ ꯏꯟꯁꯤꯄꯤꯠ ꯑꯣꯏꯕ ꯃꯑꯣꯡꯗ ꯃꯐꯝ ꯈꯔꯗꯒꯤ ꯑꯗꯨꯝ ꯀꯥꯞꯄꯛ ꯈꯣꯠꯂꯛꯄꯗꯤ ꯑꯗꯨꯝꯗꯤ ꯑꯩꯈꯣꯏꯁꯨ ꯇꯥꯖꯔꯤ꯫ ꯑꯗꯨꯅ ꯃꯌꯥꯝ ꯑꯃꯗꯤ ꯂꯩꯖꯔꯤ ꯍꯥꯏꯔꯤꯕ꯫ ꯈꯤꯇꯪ ꯁꯤꯆꯨꯋꯦꯁꯟꯁꯤ ꯏꯝꯄ꯭ꯔꯨꯞ ꯇꯧꯕꯒꯤ ꯑꯩꯈꯣꯏꯗ ꯃꯑꯣꯡ ꯑꯃꯗꯤ ꯎꯕꯗꯧꯅ ꯇꯧꯏ꯫ ꯑꯗꯨ ꯑꯦꯛꯁꯦꯞ ꯃꯣꯕꯥꯏꯜꯁꯤꯃ ꯌꯥꯗ꯭ꯔꯤ, then ꯆꯠꯊꯣꯛ ꯆꯠꯁꯤꯟꯗ ꯑꯄꯟꯕ ꯑꯗꯨꯝ ꯂꯩꯕꯗꯧꯅ ꯇꯧꯔꯤ꯫ Then ꯑꯗꯨꯗꯒꯤ ꯑꯩꯈꯣꯏꯒꯤ ꯉꯔꯥꯡ ꯅꯍꯥꯟ ꯈꯛꯇꯗ ꯄꯦꯇ꯭ꯔꯣꯂꯤꯌꯝ ꯄ꯭ꯔꯗꯛꯁ ꯃꯌꯥꯝ ꯑꯃ ꯌꯧꯔꯛꯇꯕꯒꯤ ꯑꯋꯥꯕ ꯑꯃ ꯑꯣꯏꯈꯤꯕ, ꯗ꯭ꯔꯥꯏꯚꯔꯁꯤꯡꯒꯤ ꯃꯥ ꯒ꯭ꯔꯤꯚꯦꯟꯁꯦꯁ ꯃꯌꯥꯝ ꯑꯃ ꯐꯣꯡꯗꯣꯔꯛꯄ, then ꯑꯗꯨꯒꯤ ꯃꯊꯛꯇ ꯇ꯭ꯔꯦꯗꯔꯁꯤꯡꯒꯤ ꯍꯧꯖꯤꯛ ꯑꯋꯥꯕ ꯑꯃ ꯑꯩꯈꯣꯏꯒꯤ ꯂꯩꯔꯤꯕ ꯏꯔꯥꯡꯁꯤꯒꯤ ꯃꯇꯥꯡꯗ ꯄꯩꯁꯥ ꯌꯥꯝꯅ ꯈꯥꯏꯃꯜꯂꯦ ꯍꯥꯏꯕꯒꯤ ꯑꯗꯨꯝꯕꯁꯨ ꯊꯣꯛꯇꯕ ꯅꯠꯇꯦ꯫ Then ꯑꯗꯨꯗꯒꯤ ꯑꯃꯨꯛ ꯑꯩꯈꯣꯏꯒꯤ ꯃꯅꯨꯡꯁꯤꯗꯒꯤ ꯑꯗꯨꯝ ꯍꯥꯏꯇꯥꯔꯦ, ꯈꯨꯟꯅꯥꯏꯁꯤꯒꯤ ꯑꯣꯏꯕ ꯑꯩꯈꯣꯏꯒꯤ ꯐꯪꯉꯨꯕ ꯈꯨꯠꯂꯥꯏ ꯈꯔ ꯁꯤꯖꯤꯟꯅꯔꯒ ꯑꯗꯨꯝ ꯃꯤꯒꯤ ꯃꯌꯨꯝꯗ ꯆꯪꯕꯒꯤ ꯅꯨꯡꯉꯥꯏꯇꯕ ꯇꯥꯗꯕꯁꯨ ꯅꯠꯇꯦ ꯍꯥꯏꯖꯔꯤꯕ꯫ ꯑꯗꯣ ꯑꯩꯈꯣꯏꯅ ꯌꯦꯡꯕ ꯌꯥꯕꯁꯤ ꯃꯅꯤꯄꯨꯔꯒꯤ ꯑꯩꯈꯣꯏ ꯇꯨꯠ ꯑꯦꯟ ꯅꯦꯜ ꯍꯥꯏꯖꯕ ꯇꯥꯔꯦ, ꯄꯨꯂꯤꯁꯀꯤ ꯐꯣꯔꯁꯁꯦ ꯑꯔꯥꯎꯟ 30,000 ꯈꯛꯇꯅꯤ꯫ ꯑꯁꯤ ꯑꯩꯈꯣꯏꯅ ꯌꯥꯝꯅ ꯍꯪꯅꯔꯛꯑꯀꯥꯟꯗ, ꯑꯁꯤꯗ ꯏꯟꯀ꯭ꯂꯨꯗ ꯇꯧꯔꯤꯁꯦ MRꯁꯨ ꯌꯥꯎꯔꯦ, ꯍꯣꯝ ꯒꯥꯔꯗꯁꯨ ꯌꯥꯎꯔꯦ, then IRBꯁꯤ ꯁꯦꯟꯇ꯭ꯔꯦꯜꯒꯤ ꯑꯣꯏꯕ ꯇꯥꯔꯕꯁꯨ ꯑꯩꯈꯣꯏꯒꯤ ꯃꯈꯥꯗ ꯊꯝꯕꯅꯤꯅ, and all together around 30,000ꯅꯤ꯫ ꯄꯣꯄꯨꯂꯦꯁꯟꯁꯤ ꯑꯩꯈꯣꯏꯒꯤꯁꯦ ꯑꯔꯥꯎꯟ 30 ꯂꯥꯛꯁ꯫ ꯑꯗꯨꯅ ꯌꯦꯡꯅꯕ ꯀꯥꯟꯁꯤꯗ ꯔꯦꯁꯤꯌꯣꯁꯦ 1:200ꯅꯦꯕ꯫ Then ꯑꯗꯨꯗꯒꯤ ꯍꯥꯏꯕꯗꯤ ꯄꯨꯂꯤꯁ ꯑꯃꯅ ꯃꯤ 100 ꯄꯥꯟꯅꯕꯒꯤ ꯃꯑꯣꯡꯅꯤ꯫ ꯂꯥꯏꯕꯛ ꯐꯕ ꯍꯥꯏꯒꯗ꯭ꯔꯥ, ꯄꯦꯔꯥꯃꯤꯂꯤꯇꯔꯤꯁꯤꯗꯤ ꯍꯦꯟꯕ ꯑꯔꯥꯎꯟ 60,000 ꯑꯃꯗꯤ ꯆꯪꯈ꯭ꯔꯦ ꯍꯥꯏꯔꯤꯕꯅꯦꯕ꯫ ꯑꯗꯨꯒ ꯃꯣꯏꯁꯤꯅ ꯀꯗꯥꯏꯗ ꯗꯦꯄ꯭ꯂꯣꯏ ꯇꯧꯔꯤ ꯍꯥꯏꯕꯗꯤ ꯑꯩꯈꯣꯏ ꯅꯥꯔꯀꯣ ꯇꯦꯔꯣꯔꯤꯖꯝꯒꯤ ꯑꯆꯧꯕ ꯗꯥꯏꯃꯦꯟꯁꯟ ꯑꯃꯁꯨ ꯂꯩꯕꯅꯤꯅ, ꯑꯌꯥꯝꯕꯁꯦ ꯑꯩꯅ ꯁ꯭ꯇ꯭ꯔꯦꯇꯦꯖꯤꯛ ꯑꯣꯏꯕ ꯑꯩꯈꯣꯏꯒꯤ ꯕꯣꯔꯗꯔ ꯑꯦꯔꯤꯌꯥꯁꯇ ꯊꯝꯕ ꯃꯥꯜꯂꯤ꯫ ꯑꯗꯨꯒ ꯑꯩꯈꯣꯏ ꯔꯦꯄꯤꯗ ꯑꯦꯛꯁꯟ ꯐꯣꯔꯁꯀꯨꯝꯕꯁꯤꯅ ꯁ꯭ꯋꯥꯏꯗ ꯂꯩꯍꯟꯕ, BSF ꯈꯔ, CRPF ꯈꯔ, ꯑꯁꯥꯝ ꯔꯥꯏꯐꯜ ꯈꯔ ꯂꯩꯍꯧꯕ ꯇꯥꯔꯕꯁꯨ, ꯆꯪꯛ ꯑꯣꯐ the ꯄꯦꯔꯥꯃꯤꯂꯤꯇꯔꯤꯁꯤꯗꯤ ꯁ꯭ꯇ꯭ꯔꯦꯇꯦꯖꯤꯛ ꯑꯣꯏꯕ ꯕꯣꯔꯗꯔꯗ ꯂꯩꯕ ꯃꯥꯜꯂꯤ꯫ ꯄꯤꯁ ꯔꯤꯁꯇꯣꯔ ꯇꯧꯅꯅꯕ ꯍꯣꯠꯅꯕꯗ ꯑꯩꯈꯣꯏꯒꯤ ꯍꯟꯗꯛ ꯊꯣꯛꯏꯕ ꯚꯥꯏꯑꯣꯂꯦꯟꯁ ꯍꯥꯏꯇꯥꯔꯦꯀꯣ, ꯃꯁꯤꯗ ꯑꯩꯈꯣꯏ ꯌꯥꯝ ꯍꯦꯁꯇꯤ ꯑꯣꯏꯕꯁꯨ ꯌꯥꯔꯣꯏ꯫ ꯃꯔꯝꯗꯤ ꯀꯩꯒꯤꯅꯣ ꯍꯥꯏꯗ ꯃꯁꯤ ꯌꯥꯝꯅ, ꯀꯩ ꯍꯥꯏꯇꯥꯔꯦ, ꯑꯩꯈꯣꯏꯒꯤ ꯁ꯭ꯄꯣꯟꯇꯦꯅꯤꯌꯁ ꯑꯣꯏꯕ ꯀꯝꯃ꯭ꯌꯨꯅꯦꯜ ꯀ꯭ꯂꯥꯁ ꯅꯠꯇꯦꯕ꯫ ꯃꯁꯤ ꯌꯥꯝꯅ ꯄ꯭ꯔꯤꯗꯤꯇꯔꯃꯤꯟ ꯑꯣꯏꯔꯕ ꯄꯣꯂꯤꯇꯤꯀꯦꯜ ꯑꯦꯖꯦꯟꯗꯥ ꯑꯃꯒ ꯂꯣꯏꯅꯅ ꯑꯦꯁꯔꯠ ꯇꯧꯔꯛꯄ ꯑꯗꯨꯒꯨꯝꯕ ꯃꯈꯜꯒꯤ ꯑꯦꯒ꯭ꯔꯦꯁꯤꯞ ꯀꯦꯝꯄꯦꯟ ꯑꯃꯅꯤ꯫ ꯃꯔꯨꯑꯣꯏꯅ ꯑꯩꯈꯣꯏꯒꯤ ꯁꯦꯄꯔꯦꯠ ꯑꯦꯗꯃꯤꯅꯤꯁꯇ꯭ꯔꯦꯁꯟ ꯇꯥꯜꯂꯤꯕ ꯖꯥꯂꯦꯡꯉꯝꯒꯤ ꯗ꯭ꯔꯤꯝꯗ ꯒ꯭ꯔꯨꯝ ꯇꯧꯔꯛꯄ ꯑꯗꯨꯒꯨꯝꯕ ꯑꯥꯏꯗꯤꯌꯥ ꯑꯃꯗꯒꯤ ꯄ꯭ꯔꯣꯖꯦꯛ ꯇꯧꯔꯛꯄ ꯑꯗꯨꯒꯨꯝꯕ ꯃꯈꯜꯒꯤ ꯑꯦꯒ꯭ꯔꯦꯁꯟ ꯑꯃꯈꯛꯅꯤ꯫ ꯑꯗꯨꯕꯨ ꯃꯗꯨ ꯃꯤꯌꯥꯝꯗꯗꯤ ꯉꯁꯥꯏꯒꯤ ꯃꯣꯏꯒꯤ ꯄ꯭ꯔꯣꯄꯦꯒꯦꯟꯗꯥ ꯃꯦꯁꯤꯟꯁ ꯃꯌꯥꯝꯗꯨ ꯁꯤꯖꯤꯟꯅꯔꯀꯥꯟꯗ ꯀꯝꯃ꯭ꯌꯨꯅꯦꯜ ꯀꯩꯅꯣ ꯑꯃꯗ ꯎꯍꯟꯈꯤꯕꯩ ꯋꯥꯅꯤ꯫ ꯑꯗꯨꯅ ꯍꯥꯏꯔꯤꯕ ꯄꯣꯠꯁꯤ ꯑꯩꯈꯣꯏꯅ ꯏꯆꯝ ꯆꯝꯅ, ꯁꯦ, ꯅꯨꯡꯉꯥꯏꯅꯗꯕꯒꯤ ꯅꯍꯥ ꯑꯅꯤ ꯐꯨꯅꯔꯝꯕꯗꯒꯤ ꯂꯩꯀꯥꯏ ꯌꯥꯎꯁꯟꯅꯔꯛꯇꯅ, ꯑꯗꯒꯤ ꯀꯣꯂꯣꯅꯤ ꯈꯣꯠꯂꯨꯞ ꯌꯥꯎꯁꯟꯅꯔ ꯐꯨꯅꯕꯒꯤ ꯋꯥꯔꯤ ꯅꯠꯇꯦ꯫ So we need to understand the kind of conflict that we are experiencing today. ꯑꯗꯨꯅ ꯑꯗꯨꯒꯤ ꯅꯦꯆꯔ ꯑꯣꯐ ꯀꯣꯟꯐ꯭ꯂꯤꯛꯇꯨꯒꯤ ꯃꯇꯨꯡ ꯏꯟꯅ ꯑꯗꯨꯒ ꯆꯥꯟꯅꯕ ꯑꯩꯈꯣꯏꯒꯤ ꯃꯦꯀꯥꯅꯤꯖꯝ ꯁꯤꯖꯤꯟꯅꯒꯗꯧꯕꯅꯤ꯫ ꯏꯠ ꯀꯦꯅꯣꯠ ꯕꯤ ꯍꯣꯂꯤꯁꯇꯤꯛꯂꯤ ꯍꯦꯛꯇ ꯑꯩꯈꯣꯏꯅ ꯌꯦꯡꯉꯒ ꯄꯤꯁ ꯕꯤꯜꯗꯤꯡ ꯀꯥꯏ ꯍꯥꯏꯔꯒ ꯍꯦꯛꯇ ꯌꯥꯔꯣꯏꯕ꯫ ꯑꯗꯨꯅ ꯃꯁꯤ ꯑꯩꯈꯣꯏ ꯑꯗꯨ ꯑꯟꯗꯔꯁꯇꯦꯟ ꯇꯧꯕꯁꯤꯃ ꯅꯝꯕꯔ 1 ꯆꯪꯉꯦ꯫ ꯅꯝꯕꯔ 2ꯗ, ꯄꯤꯁ ꯕꯤꯜꯗꯤꯡꯁꯦ ꯍꯥꯏ ꯃꯇꯝꯗ ꯑꯩꯒꯤ ꯃꯤꯠꯌꯦꯡꯗꯗꯤ we have two types of peace building measures. ꯑꯍꯥꯟꯕꯗ ꯇꯧꯒꯗꯕꯁꯤ ꯄꯤꯁ ꯀꯤꯄꯤꯡꯅꯦꯕ꯫ ꯄꯤꯁ ꯀꯤꯄꯤꯡ ꯍꯥꯏꯕꯁꯤꯗꯤ you need certain kind of force to control and contain the warring groups. ꯂꯥꯟ ꯇꯧꯅꯔꯤꯕ, ꯈꯨꯠ ꯊꯥꯅꯔꯤꯕ ꯒ꯭ꯔꯨꯞ ꯑꯅꯤꯁꯦ, ꯃꯁꯤꯕꯨ ꯀꯟꯇ꯭ꯔꯣꯜ ꯑꯦꯟ ꯀꯟꯇꯦꯟ ꯇꯧꯕ ꯉꯝꯕ ꯁꯨꯄꯔ, ꯀꯩ ꯍꯥꯏꯇꯥꯔꯦ, ꯃꯣꯏꯗꯒꯤ ꯍꯦꯟꯅ ꯃꯄꯥꯡꯒꯜ ꯀꯟꯕ, ꯃꯣꯏ ꯑꯅꯤꯁꯤꯕꯨ ꯂꯥꯛꯁꯟꯕ ꯉꯝꯕ ꯐꯣꯔꯁ ꯑꯃꯅ ꯀꯟꯇ꯭ꯔꯣꯜ ꯇꯧꯕ ꯑꯃꯈꯛ ꯆꯪꯒꯅꯦꯕ꯫ ꯑꯗꯨꯅ ꯄꯤꯁ ꯀꯤꯄꯤꯡꯅꯦꯕ꯫ ꯑꯗꯨꯒꯤ ꯄꯤꯁ ꯀꯤꯄꯤꯡꯗꯨ ꯃꯦꯟꯇꯦꯟ ꯇꯧꯔꯀꯥꯟꯗ, ꯑꯗꯒꯤꯗꯤ ꯉꯁꯥꯏ ꯔꯥꯖꯅ ꯍꯥꯏꯔꯤ ꯑꯗꯨꯃꯥꯏꯅ ꯃꯇꯝꯁꯦ ꯂꯧꯔꯛꯑꯀꯥꯟꯗ, ꯃꯤꯌꯥꯝꯁꯤꯗ ꯑꯗꯨꯗꯒꯤ ꯑꯃꯨꯛ ꯑꯇꯣꯞꯄ, ꯕꯤꯌꯣꯟ ꯗꯦꯠ ꯚꯥꯏꯑꯣꯂꯦꯟꯠ ꯑꯩꯈꯣꯏꯒꯤ attitude, beyond that violent measures, ꯑꯇꯣꯞꯄ ꯗꯥꯏꯂꯣꯒꯅ ꯀꯔꯤꯅ ꯀꯃꯥꯏꯅ ꯇꯧꯕ ꯌꯥꯅꯤ ꯍꯥꯏꯕꯗꯣ, ꯏꯚꯟ ꯑꯩꯈꯣꯏꯅ ꯋꯥꯔ ꯑꯣꯏꯔꯒꯁꯨ ꯄ꯭ꯔꯣꯄꯦꯒꯦꯟꯗꯥ ꯋꯥꯔ ꯍꯥꯏꯕ ꯑꯃ ꯂꯩꯗꯅ, that doesn't involve any sort of physical violence. ꯄ꯭ꯔꯣꯄꯦꯒꯦꯟꯗꯥꯗ ꯇꯧꯅꯔꯛꯀꯗꯣꯏꯅꯦꯕ, ꯑꯥꯔꯒꯨꯃꯦꯟꯗ ꯇꯧꯅꯔꯛꯀꯗꯣꯏꯅꯦꯕ, ꯅꯦꯔꯦꯇꯤꯞꯇ ꯇꯧꯅꯔꯛꯀꯗꯣꯏꯅꯦꯕ꯫ ꯑꯗꯣꯝꯗ ꯑꯜꯇꯔꯅꯦꯇꯤꯞ ꯑꯃ ꯊꯤꯈ꯭ꯔꯀꯥꯟꯗ, ꯑꯗꯨ ꯊꯤꯈ꯭ꯔꯀꯥꯟꯗꯗꯤ ꯗꯥꯏꯂꯣꯒꯀꯤ ꯄ꯭ꯔꯣꯁꯦꯁ ꯑꯃ ꯆꯠꯂꯛꯄ ꯌꯥꯅꯦꯕ꯫ ꯑꯗꯨꯒꯤ ꯗꯥꯏꯂꯣꯒꯀꯤ, ꯀꯩ ꯍꯥꯏꯇꯥꯔꯦ, ꯋꯥꯔꯗꯨꯗ ꯑꯣꯏꯅ ꯃꯥꯏ ꯑꯣꯟꯁꯤꯟꯅꯔꯀꯥꯟꯗꯗꯤ ꯁꯣꯝ ꯅꯥꯀꯟꯗ ꯑꯩꯈꯣꯏꯅ ꯉꯁꯥꯏꯒꯤ ꯐꯤꯖꯤꯀꯦꯜꯂꯤ ꯚꯥꯏꯑꯣꯂꯦꯟꯠ ꯑꯣꯏꯔꯝꯕ ꯑꯦꯟꯚꯥꯏꯔꯟꯃꯦꯟꯗꯨ ꯀꯟꯇꯦꯟ ꯇꯧꯕꯗ ꯃꯥꯏ ꯄꯥꯛꯀꯗꯣꯏꯅꯦꯕꯀꯣ꯫